ꯁꯤ, ꯑꯩꯕꯨ ꯁꯤꯕꯨ ꯌꯥꯔꯗ꯭ꯔꯅꯦ? ꯌꯥꯔꯅꯤꯗ꯫ ꯁꯤ ꯊꯦꯡꯅ ꯊꯦꯡꯅꯕ ꯃꯤꯗꯣ ꯇꯧꯔ ꯂꯣꯏꯔꯦꯕ꯫ ꯀꯥꯅꯤꯗ꯫ ꯏꯕꯣꯛ, ꯑꯩꯅꯦ ꯂꯣꯏꯒꯨꯝꯕ꯫ ꯍꯟꯗꯛꯀꯤ ꯚꯣꯠꯁꯦ, ꯏꯕꯣꯛ, ꯑꯩꯉꯣꯟꯗ ꯄꯤꯌꯣꯕ꯫ ꯀꯣ? ꯀꯅꯥꯅꯣ ꯅꯪꯕꯣ? ꯂꯣꯏꯌꯨꯝꯕꯅꯦ꯫ ꯂꯣꯏꯌꯨꯝꯕ? ꯑꯧ, ꯑꯧ, ꯏꯕꯣꯛꯀꯤ ꯊꯤꯟꯒꯦꯕ, ꯂꯥꯛꯑꯣ꯫ ꯍꯥ? ꯊꯤꯟꯒꯦꯕ꯫ ꯁ꯭ꯋꯥꯏꯐꯥꯎ ꯊꯤꯟꯒꯦꯕ꯫ ꯏꯕꯣꯛ ꯆꯠꯄ ꯋꯥꯅꯦꯕ꯫ ꯅꯪ ꯂꯣꯏꯌꯨꯝꯕ ꯍꯥꯏꯗꯤ ꯁꯤꯗꯩꯗꯒꯤꯔꯣ? ꯑꯧ, ꯁꯤꯗꯒꯤ ꯍꯟꯗꯛ ꯅꯧꯅ ꯚꯣꯠ ꯂꯦꯞꯀꯗꯕꯗꯣ꯫ ꯑꯗꯨꯅꯤ, ꯑꯩ ꯀꯥꯗ꯭ꯔꯥ ꯀꯥꯔꯣꯏꯗ꯭ꯔꯣ, ꯏꯕꯣꯛ? ꯀꯥꯅꯤ꯫ ꯀꯥꯅꯤꯌꯦ? ꯑꯣ, ꯑꯗꯨꯅꯦ, ꯏꯕꯣꯛ꯫ ꯑꯣꯏ! ꯁꯦꯟ ꯌꯦꯟꯗ꯭ꯔꯁꯨ ꯀꯥꯅꯤꯀꯣ? ꯁꯦꯟ ꯄꯤꯗ꯭ꯔꯁꯨ ꯀꯥꯅꯤꯀꯣ? ꯀꯥꯅꯤ꯫ ꯀꯥꯅꯤꯌꯦ? ꯀꯥꯅꯤꯌꯦ꯫ ꯑꯣ, ꯑꯗꯨꯅꯤ꯫ ꯂꯩꯀꯥꯏꯁꯦ ꯑꯑꯣꯟꯕ ꯄꯨꯔꯛꯀꯦꯀꯣ? ꯑꯑꯣꯟꯕ ꯑꯃ ꯄꯨꯔꯛꯑꯣ꯫ ꯑꯗꯣ ꯑꯩ ꯊꯤꯟꯒꯦ ꯂꯥꯛꯑꯣ꯫ ꯀꯔꯝꯍꯥꯏ ꯑꯩ ꯑꯣꯟꯗꯣꯔꯤ? ꯃꯊꯪ ꯃꯈꯥ ꯁꯦꯠ ꯁꯦꯠ ꯑꯣꯟꯊꯣꯛꯄꯤ, ꯈꯨꯕꯥꯛ ꯑꯣꯟꯊꯣꯛꯀꯦꯕ? ꯂꯥꯛꯑꯣ, ꯊꯤꯟꯒꯦ ꯂꯥꯛꯑꯣ꯫ ꯑꯣ, ꯀꯥꯏ ꯐꯥꯎꯕ? ꯌꯨꯝ ꯐꯥꯎ꯫ ꯌꯨꯝ ꯀꯥ ꯐꯥꯎ ꯊꯤꯟꯒꯦ ꯂꯥꯛꯑꯣ꯫ ꯀꯔꯤ ꯃꯈꯣꯟ ꯁꯣꯜꯂꯤꯅꯦ? ꯏꯅꯦ! ꯏꯅꯦ! ꯀꯣꯕꯤ ꯃꯈꯣꯡ ꯁꯣꯝꯃꯤꯔꯣ? ꯍꯣꯏ, ꯑꯩ ꯁꯣꯝꯕꯤꯒꯦ꯫ ꯑꯩ ꯁꯣꯝꯕꯤꯒꯦ, ꯑꯩ ꯁꯣꯝꯕꯤꯒꯦ꯫ ꯌꯥꯅꯤ, ꯌꯥꯅꯤ, ꯌꯥꯅꯤ꯫ ꯌꯥꯅꯤ, ꯌꯥꯅꯤ, ꯑꯩ ꯁꯣꯝꯒꯦ꯫ ꯍꯟꯗꯛꯇꯤꯅꯦꯀꯣ ꯏꯅꯦ, ꯍꯟꯗꯛꯀꯤ ꯚꯣꯠꯁꯦ ꯑꯩꯅ ꯂꯦꯞꯆ ꯇꯥꯔꯦ꯫ ꯑꯗꯨꯅ ꯑꯩꯉꯣꯟꯗ ꯑꯝꯇꯪ ꯄꯤꯕꯤꯗ꯭ꯔꯒꯗꯤ, ꯍꯥ? ꯑꯗꯨꯅꯦ꯫ ꯑꯑꯣꯟꯕ ꯑꯃ ꯄꯨꯔꯛꯁꯦꯕ꯫ ꯀꯣꯕꯤ ꯃꯈꯣꯡ ꯑꯇꯩ ꯑꯇꯩ ꯀꯥꯏ ꯀꯥꯏ ꯁꯣꯝꯗ ꯂꯩꯔꯤꯒꯦ ꯁꯦ? ꯁꯤ ꯃꯇꯦꯛ ꯈꯛꯇ ꯉꯥꯏꯔꯦ꯫ ꯁꯣꯝꯒꯤꯁꯤꯁꯨ? ꯑꯣ, ꯏꯁꯤꯡꯗꯤ ꯆꯥꯏꯔꯣꯏꯗ꯭ꯔꯣ? ꯆꯥꯏꯅꯤ, ꯆꯥꯏꯅꯤ꯫ ꯑꯣ, ꯍꯣꯏ, ꯍꯣꯏ꯫ ꯑꯗꯨ ꯚꯣꯠꯁꯦ ꯀꯥꯎꯅꯤꯀꯣ? ꯀꯥꯎꯔꯣꯏ, ꯀꯥꯎꯔꯣꯏ꯫ ꯑꯗꯨ ꯀꯥꯕꯨ ꯀꯥꯗ꯭ꯔꯕ ꯑꯩꯁꯦ? ꯀꯥꯅꯤ, ꯀꯥꯅꯤ, ꯀꯔꯤ ꯀꯥꯗꯅ ꯏꯆꯥꯅ ꯀꯥꯅꯤ꯫ ꯀꯥꯅꯤꯌꯦ? ꯑꯗꯨꯗꯤ ꯉꯁꯤꯒꯤ ꯃꯤꯇꯤꯡꯁꯤꯗ ꯑꯩꯕꯨ ꯊꯥꯖꯕꯤꯗꯅ, ꯅꯨꯡꯁꯤꯕꯤꯗꯅ ꯃꯌꯥꯝ ꯄꯨꯟꯅ ꯂꯦꯡꯕꯤꯔꯛꯄ ꯑꯩꯒꯤ ꯂꯥꯏꯕꯛ ꯌꯥꯝ ꯐꯕꯅꯤ꯫ ꯑꯗꯣ ꯍꯟꯗꯛꯀꯤ ꯚꯣꯠꯁꯤ ꯇꯁꯦꯡꯅ ꯍꯥꯏꯔꯒꯗꯤ ꯑꯩꯒꯨꯝꯕ ꯊꯃꯣꯏ ꯁꯦꯡꯅ ꯊꯣꯛꯆꯔꯛꯂꯤꯕ ꯑꯃꯗ ꯚꯣꯠꯁꯤ ꯄꯤꯔꯒꯗꯤ ꯑꯩꯈꯣꯏ ꯂꯩꯕꯥꯛꯁꯤ ꯑꯑꯣꯟꯕ ꯑꯃ ꯄꯨꯔꯛꯀꯅꯤ, ꯅꯠꯇ꯭ꯔꯥ? ꯃꯌꯥꯝꯅ ꯚꯣꯠ ꯄꯩꯁꯥ ꯂꯧꯔꯒ ꯊꯥꯗꯈꯤꯕꯁꯤꯡꯗꯨꯅ ꯀꯥꯔꯀꯥꯟꯗ ꯀꯔꯤ ꯇꯧꯔꯛꯀꯦ? ꯀꯔꯤꯝ ꯇꯧꯔꯛꯇꯦꯀꯣ꯫ ꯃꯣꯏ ꯃꯣꯏꯒꯤ ꯆꯪꯉꯤꯕ ꯁꯦꯟꯗꯣ ꯍꯟꯖꯤꯟꯅꯕ ꯑꯣꯏꯅ ꯍꯣꯠꯅ ꯂꯩꯔꯦ, ꯅꯠꯇ꯭ꯔꯥ? ꯑꯗꯨ ꯑꯣꯏꯔꯒꯗꯤ ꯑꯩꯅ ꯁꯦꯟ ꯃꯌꯥꯝ ꯑꯃ ꯇꯤꯡꯗꯅ, ꯀꯅꯥꯝꯇꯗ ꯁꯦꯟ ꯌꯦꯟꯗꯅ, ꯚꯣꯠꯁꯤ ꯑꯩꯅ ꯊꯣꯛꯆꯔꯒ ꯑꯩꯉꯣꯟꯗ ꯃꯌꯥꯝꯅ ꯅꯨꯡꯁꯤꯕꯤꯗꯨꯅ ꯄꯤꯔꯒ ꯀꯥꯔꯒꯗꯤ, ꯁꯤꯗ ꯂꯥꯛꯂꯤꯕ ꯐꯟ, ꯂꯣꯀꯦꯜ ꯑꯦꯔꯤꯌꯥ ꯗꯤꯕꯂꯞꯃꯦꯟ ꯐꯟ ꯀ꯭ꯔꯣꯔ 2 ꯂꯥꯛꯄꯗꯣ ꯑꯩꯅ ꯂꯩꯀꯥꯏꯁꯤꯗ, ꯈꯨꯟꯁꯤꯗ ꯂꯣꯏ ꯊꯥꯗꯔꯗꯤ, ꯍꯥ? ꯈꯨꯟꯁꯤ ꯆꯥꯎꯈꯠꯂꯣꯏꯗ꯭ꯔꯣ? ꯆꯨꯝꯃꯦ, ꯆꯨꯝꯃꯦ꯫ ꯑꯗꯨꯅ ꯉꯁꯤꯒꯤ ꯃꯤꯇꯤꯡ ꯃꯄꯨꯡ ꯐꯥꯍꯟꯕꯤꯕꯒꯤꯗꯃꯛ ꯃꯌꯥꯝ ꯄꯨꯝꯅꯃꯛꯄꯨ ꯊꯥꯒꯠꯆꯔꯤ꯫ ꯑꯗꯣ ꯍꯣꯔꯦꯟ ꯀꯣ, ꯁꯦ, ꯑꯕꯦꯝꯃ, ꯑꯁꯤ ꯂꯧꯔꯒ ꯍꯣꯔꯦꯟ ꯅꯣꯏ ꯃꯃꯥꯗꯅꯦ, ꯀꯩꯅꯣ ꯄꯤꯌꯨ ꯍꯥꯏꯌꯨꯀꯣ, ꯑꯩꯉꯣꯟꯗ ꯚꯣꯠ ꯄꯤꯌꯨ ꯍꯥꯏꯌꯨꯀꯣ꯫ ꯍꯥꯏꯔꯣꯏ, ꯍꯥꯏꯔꯣꯏꯗ꯭ꯔꯥ? ꯍꯥ, ꯍꯥꯏꯌꯨꯀꯣ꯫ ꯁꯦ, ꯁꯦ꯫ ꯁꯦ, ꯁꯦ꯫ ꯍꯣꯔꯦꯟ ꯚꯣꯠ ꯁꯣꯏꯕ ꯌꯥꯔꯣꯏꯀꯣ꯫ ꯌꯥꯔꯦ, ꯌꯥꯔꯦ, ꯌꯥꯔꯦ꯫ ꯆꯠꯂꯣ, ꯆꯠꯂꯣ, ꯆꯠꯂꯣ꯫ ꯇꯝꯖꯔꯨꯔꯣ꯫ ꯏꯁ, ꯁꯨꯃꯥꯏꯅ ꯑꯩꯅ ꯑꯍꯟ ꯇꯤꯟꯕ ꯃꯔꯛꯇ ꯑꯍꯟ ꯃꯌꯥꯝ ꯑꯃ ꯃꯤꯇꯤꯡ ꯐꯝꯍꯜꯂꯒ ꯉꯥꯡꯉ